ꯉꯁꯥꯏꯒꯤꯗꯨꯅꯦ ꯉꯁꯥꯏꯒꯤ ꯑꯂꯤꯕꯤ ꯄꯥꯔꯇꯤꯗꯨꯅꯦ ꯁꯛꯇꯥꯁꯤꯡꯁꯤꯒ ꯅꯥꯎ ꯉꯥꯛꯇꯅꯤꯅꯦ ꯑꯁꯤ ꯑꯅꯤꯁꯤꯅꯦ ꯉꯁꯥꯏꯒꯤꯗꯣ ꯅꯩꯔꯣ ꯏꯕꯦꯝꯃ ꯅꯪ ꯉꯁꯥꯏ ꯍꯥꯏꯕꯗꯣ ꯀꯩꯕ ꯍꯥ ꯀꯩ ꯍꯥꯏꯕꯅꯣ ꯀꯩꯕ ꯅꯕꯥꯅꯤ ꯅꯪ ꯉꯁꯥꯏ ꯍꯥꯏꯕꯗꯣ ꯀꯩꯕ ꯀꯔꯤ ꯍꯥꯏꯔꯝꯒꯦ ꯍꯥꯏꯁꯤꯕꯣ ꯀꯩꯝ ꯍꯥꯏꯗꯦꯗ ꯀꯩꯝ ꯍꯥꯏꯈꯤꯗꯦꯗ ꯀꯩ ꯍꯥꯏꯈ꯭ꯔꯒꯦ ꯀꯥꯏꯅꯣ ꯅꯕꯥꯅꯤ ꯅꯠꯇ꯭ꯔꯣ ꯉꯁꯥꯏ ꯑꯥꯏ ꯂꯚ ꯌꯨ ꯍꯥꯏꯔꯝꯃꯤꯗꯣ ꯑꯩꯈꯣꯏꯅꯕꯣ ꯑꯥꯏ ꯂꯚ ꯌꯨ ꯍꯥꯏꯕꯕꯨ ꯀꯩꯗꯧꯒꯦ ꯑꯦ ꯃꯤ ꯌꯥꯝ ꯎꯁꯤꯠꯇꯦꯅꯦ ꯑꯩꯉꯣꯟꯗ ꯑꯥꯏ ꯂꯚ ꯌꯨ ꯀꯥꯏꯅ ꯐꯔꯦꯅꯦ ꯑꯩꯉꯣꯟꯗ ꯑꯥꯏ ꯂꯚ ꯌꯨ ꯍꯥꯏꯕ ꯅꯠꯇ꯭ꯔꯣ ꯅꯕꯥꯅꯤ ꯍꯥ ꯍꯣꯏ ꯑꯣ ꯑꯗꯨꯗꯤ ꯍꯣꯇꯦꯜꯁꯦ ꯌꯥꯝ ꯅꯛꯑꯦꯅꯦ ꯁꯤꯗ ꯆꯥꯝꯃꯔ ꯆꯅꯤꯔ ꯈꯔ ꯁꯠꯂꯛꯑꯣꯅꯦ ꯁꯠꯂꯛꯑꯣꯅꯦ ꯀꯩꯅꯣꯝ ꯆꯥꯎꯁꯦꯕ ꯁꯤꯗ ꯁꯠꯂꯣ ꯈꯔ ꯇꯧꯔꯝꯃꯣ ꯊꯥꯎ ꯋꯥꯍꯟꯒꯦꯅ ꯂꯨꯄꯥ 100ꯗꯤ ꯌꯥꯎꯔꯤ ꯀꯔꯤ ꯆꯥꯝꯃꯈꯛ ꯄꯤꯔꯝꯃꯣ ꯆꯥꯝꯃꯗꯣ ꯑꯩꯈꯣꯏ ꯌꯨꯝ ꯀꯩꯅꯣꯝ ꯆꯥꯎꯔꯒꯦꯕ ꯄꯤꯔꯛꯑꯣꯅꯦ ꯁꯨꯝ ꯇꯧ ꯂꯩꯅꯦ ꯀꯩꯅꯣ ꯐꯔꯦ ꯑꯗꯨꯗꯤ ꯑꯩꯈꯣꯏ ꯌꯨꯝ ꯆꯥꯍꯧꯔꯒꯦꯀꯣ ꯆꯠꯈ꯭ꯔꯣ ꯅꯕꯥꯅꯤ ꯁꯦꯜꯁꯨ ꯄꯥꯏꯗꯅ ꯁꯛꯇꯥꯁꯤꯡꯁꯤꯒ ꯂꯥꯛꯇꯤ ꯍꯥꯏ ꯁꯤꯝꯗꯤ ꯑꯩ ꯇꯧꯔꯒꯦꯍꯦ ꯍꯟꯗꯅꯒ ꯂꯦꯞꯄꯤꯀꯣ ꯋꯥꯎ ꯄꯣꯁ ꯌꯥꯝ ꯇꯥꯏꯀꯣ ꯑꯩꯕꯨꯔꯣ ꯇꯥꯕꯅꯦ ꯑꯗꯣ ꯑꯩ ꯀꯩꯅꯣꯝ ꯍꯥꯏꯒꯦꯅꯦ ꯀꯩꯅꯣ ꯍꯥꯏꯌꯨꯅꯦ ꯅꯪꯁꯦ ꯑꯩꯒ ꯀꯣꯏꯅꯕ ꯇꯥꯔꯦ ꯀꯔꯤꯕ ꯃꯇꯥꯡꯒꯤ ꯅꯨꯄꯤꯅꯤꯅꯦ ꯁꯤꯗꯤ ꯃꯇꯥ ꯑꯃ ꯑꯣꯏꯒꯦꯔꯥ ꯑꯣꯏꯔꯣꯏꯒꯦꯔꯥ ꯉꯁꯤꯗꯤꯅꯦ ꯅꯪꯒ ꯑꯩꯒ ꯀꯣꯏꯅꯗꯕ ꯁꯨꯛꯌꯥ ꯌꯥꯔꯣꯏ ꯑꯁ ꯆꯠꯊꯣꯛꯑꯦ ꯑꯣꯏ ꯉꯥꯏꯈꯣ ꯑꯦ ꯅꯪꯒꯤꯁꯦ ꯅꯨꯡꯉꯣꯟꯕꯤ ꯅꯨꯡꯁꯤ ꯍꯥꯏꯕ ꯅꯠꯇ꯭ꯔꯣ ꯍꯣꯏ ꯅꯨꯡꯁꯤꯌꯦ ꯅꯨꯡꯉꯣꯟꯕꯤꯒ ꯅꯨꯡꯁꯤꯅꯒꯦ ꯍꯥꯏꯇꯥꯔꯗꯤ ꯑꯩꯉꯣꯟꯗ ꯑꯌꯥꯕ ꯂꯧ ꯇꯥꯕ ꯀꯩꯅꯣ ꯍꯥꯏꯁꯤꯕꯣ ꯑꯌꯥꯕꯒ ꯑꯃꯨꯛ ꯂꯧꯅꯗꯣꯏꯔꯥ ꯍꯥꯏꯁꯦ ꯑꯁꯦꯡꯕꯅꯤꯅꯦ ꯑꯩꯅ ꯍꯥꯏꯁꯦ ꯑꯩꯅ ꯌꯥꯗ꯭ꯔꯗꯤ ꯅꯨꯡꯉꯣꯟꯕꯤꯅꯁꯨ ꯌꯥꯔꯣꯏ ꯇꯥꯅꯤꯡꯗꯦꯍꯦ ꯑꯩ ꯏꯁꯥ ꯍꯥꯏꯅꯖꯔꯨꯒꯦ ꯆꯠꯊꯣ ꯌꯥꯔꯛꯑꯅꯤꯍꯦ ꯁꯛꯇꯥꯁꯤꯒ ꯅꯨꯡꯉꯣꯟꯕꯤ ꯑꯩꯁꯦ ꯅꯉꯣꯟꯗ ꯋꯥ ꯑꯝꯇ ꯍꯥꯏꯒꯦ ꯇꯧꯕꯅꯦ ꯑꯩꯉꯣꯟꯗ ꯋꯥ ꯍꯥꯏꯒꯦ ꯍꯥꯏꯔꯗꯤꯅꯦ ꯑꯩꯈꯣꯏ ꯄꯥꯔꯇꯤꯗꯤ ꯑꯌꯥꯕ ꯂꯧꯁꯨ ꯆꯠꯂꯣ ꯑꯦ ꯑꯁꯦꯡꯕꯩꯔꯣ ꯍꯥꯏꯁꯦ ꯃꯣꯏꯅ ꯌꯥꯔꯗꯤ ꯑꯩꯁꯨ ꯌꯥꯗꯣꯏꯅꯤꯅꯦꯍꯦ ꯑꯗꯣ ꯑꯩ ꯌꯥꯅꯕ ꯍꯥꯏꯅꯔꯒꯦ ꯑꯃꯨꯛ ꯌꯦꯡ ꯂꯩꯃꯤꯅꯦ ꯆꯠꯊꯣ ꯅꯉꯣꯟꯗ ꯍꯥꯏꯅꯧꯌꯦ ꯅꯪ ꯍꯥꯏꯗꯣ ꯆꯨꯝꯃꯦꯕ ꯑꯩꯅ ꯍꯥꯏꯗ꯭ꯔꯣ ꯌꯥꯔꯛꯑꯣꯏꯅ ꯑꯗꯣ ꯌꯥꯅꯕ ꯑꯝꯇ ꯍꯥꯏꯅꯕꯤꯌꯣꯕ ꯅꯨꯡꯉꯣꯟꯕꯤꯁꯦ ꯑꯩ ꯌꯥꯝ ꯄꯥꯝꯃꯦꯕ ꯑꯗꯨ ꯑꯣꯏꯇꯥꯔꯗꯤ ꯂꯨꯄꯥ 500ꯗ ꯄꯤꯔꯝꯃꯣ ꯑꯦ ꯅꯨꯄꯤ ꯀꯣꯏꯕꯁꯤꯕꯨ ꯁꯦꯜ ꯇꯤꯡꯕ꯭ꯔꯣ ꯍꯥꯏꯁꯦ ꯁꯦꯜ ꯌꯥꯎꯗ꯭ꯔꯗꯤ ꯅꯨꯄꯤ ꯀꯣꯏꯕ ꯌꯥꯔꯣꯏꯅꯦ ꯀꯗꯥꯏꯄꯤꯔꯛꯑꯣ ꯍꯥꯏꯕꯅꯦ ꯑꯩ 500ꯗꯤ ꯁꯨꯗꯦꯕ ꯀꯗꯥꯏ ꯄꯤꯔꯛꯑꯣ ꯀꯌꯥ ꯌꯥꯎꯔꯤꯅꯣ ꯑꯌꯥꯎꯕꯗꯣ ꯄꯤꯔꯛꯑꯣ ꯑꯁ ꯅꯣꯏ ꯄꯥꯔꯇꯤꯁꯦ ꯑꯉꯛꯄꯅꯤ ꯂꯨꯄꯥ 100ꯗꯤ ꯌꯥꯎꯔꯤꯕ ꯑꯗꯨꯗꯤ ꯗ꯭ꯌꯨ 200 ꯂꯩꯔꯦꯀꯣ ꯍꯥꯞꯆꯜꯂꯛꯑꯣ ꯄꯥꯏꯕ ꯇꯜꯂꯦ ꯑꯗꯣ ꯅꯪ ꯌꯥꯅꯕ ꯑꯝꯇ ꯍꯥꯏꯅꯧꯀꯣ ꯑꯦ ꯅꯪꯕꯨ ꯍꯥꯏꯅꯩꯗꯦꯅꯦ ꯅꯣꯡꯃ ꯍꯥꯏꯕꯤꯒꯦ 200ꯗꯣ ꯍꯥꯞꯄꯛꯑꯀꯥꯟꯗ ꯄꯥꯔꯇꯤ ꯆꯠꯁꯤ ꯂꯥꯛꯑꯣ ꯑꯦ ꯑꯉꯛꯄꯅꯤꯅꯦ ꯅꯨꯡꯉꯣꯟꯕꯤ ꯃꯇꯥ ꯑꯃꯅꯤꯅꯦ ꯃꯣꯏ ꯄꯥꯔꯇꯤꯁꯤꯗꯤ ꯀꯩꯅꯣ ꯂꯩꯗꯨꯕꯣ ꯆꯨꯝ ꯆꯠꯂꯨ ꯌꯥꯗ꯭ꯔꯣ ꯇꯧꯋꯤꯅꯦ ꯑꯩꯗꯤ ꯆꯠꯄ ꯉꯝꯗꯧ ꯃꯥꯟꯗꯦ ꯅꯪꯅ ꯈꯔ ꯂꯥꯞꯄꯦ ꯑꯁ ꯑꯩ ꯆꯠꯄ ꯉꯝꯗꯦ ꯊꯥꯖꯗ꯭ꯔꯦ ꯀꯩꯅꯣ ꯑꯝꯇ ꯊꯨꯅ ꯆꯠꯅꯕ ꯇꯧꯔꯣ ꯂꯥꯛꯑꯣ ꯑꯗꯨꯃꯥꯏꯅ ꯉꯥꯎꯔꯗꯤ ꯀꯃꯥꯏꯅ ꯑꯩ ꯇꯧꯗꯣꯏꯅꯣ ꯉꯝꯃꯔꯣꯏ ꯍꯥꯏꯕꯅꯦ ꯑꯁ ꯕꯣꯗꯤ ꯁꯛꯇꯥꯗꯨꯒ ꯆꯤꯈꯠꯄ ꯉꯝꯗꯦꯅꯦ ꯀꯥꯏꯗꯅꯣ ꯅꯪꯅ ꯆꯤꯡꯉꯤꯗꯨꯕꯨ ꯑꯁ ꯃꯁꯤ ꯅꯨꯄꯤꯁꯤꯗꯤꯕ ꯑꯩ ꯆꯠꯄ ꯉꯝꯗ꯭ꯔꯦ ꯉꯥꯏꯈꯣꯕ ꯇꯧꯔꯤꯁꯦ ꯌꯦꯡꯉꯨꯅꯦ ꯊꯛꯄꯅ ꯑꯩꯅ ꯊꯛ ꯉꯥꯎꯅ ꯃꯥꯅ ꯉꯥꯎ ꯂꯩꯔꯤ ꯌꯦꯡꯉꯨꯅꯦ ꯅꯪ ꯊꯥꯖꯤꯜꯂꯛꯇꯅ ꯅꯪ ꯂꯥꯛꯑꯣ ꯆꯠꯁꯤꯂꯥꯛꯑꯣ ꯉꯥꯛꯇ ꯉꯥꯏꯈꯣꯕ ꯑꯩ ꯋꯥꯕꯅ ꯌꯥꯗ꯭ꯔꯦꯕ ꯅꯪ ꯎꯕꯗ ꯑꯩ ꯅꯤꯁꯥꯒ ꯂꯣꯏ ꯍꯟꯈ꯭ꯔꯦ ꯑꯅꯤꯁꯤꯅ ꯇꯧꯔꯤꯁꯦ